ꯐꯖꯕꯩꯔꯥ ꯈꯪꯗꯦ, ꯀꯞꯇꯤꯌꯦ꯫ ꯐꯖꯕꯅꯦ, ꯃꯁꯛ ꯐꯖꯕꯅꯦ꯫ ꯑꯗꯨꯅ ꯃꯤꯁꯇꯔ ꯃꯥꯏꯁꯨꯔꯥꯏ꯫ ꯃꯔꯨ ꯃꯔꯥꯡ ꯃꯆꯨ ꯊꯨꯝ ꯀꯩꯀꯥ ꯂꯣꯏ ꯍꯥꯞꯆꯜꯂꯦ꯫ ꯍꯥꯞꯆꯟꯕꯗꯤ ꯂꯣꯏ ꯈꯥꯏꯔꯒ꯫ ꯍꯧꯖꯤꯛꯇ ꯑꯩꯉꯣꯟꯗ ꯌꯦꯡꯉꯒ ꯅꯣꯛꯁꯜꯂꯝꯕꯅꯦ, ꯑꯗꯨꯒ ꯑꯃꯨꯛ ꯌꯦꯡꯉꯦ꯫ ꯁꯂꯥꯗ, ꯀꯤꯂꯤ ꯆꯅꯥ, ꯄꯣꯔꯛꯀ ꯌꯦꯟ꯫ ꯐꯖꯕꯩꯔꯥ ꯈꯪꯗꯦ, ꯀꯞꯇꯤꯌꯦ꯫ ꯐꯖꯕꯅꯦ, ꯃꯁꯛ ꯐꯖꯕꯅꯦ꯫ ꯑꯗꯨꯅ ꯃꯤꯁꯇꯔ ꯃꯥꯏꯁꯨꯔꯥꯏ꯫ ꯃꯤꯁꯇꯔ ꯃꯥꯏꯁꯨꯔꯅ꯫ ꯀꯩꯗꯧꯔꯒꯦ? ꯑꯆꯥꯄꯣꯠꯇꯤ ꯂꯧꯕ? ꯍꯥ? Thank you ꯍꯥꯏꯌꯣ, thank you ꯍꯥꯏꯌꯣ, thank you. ꯃꯃꯥꯏꯗꯨꯗ ꯇꯧꯔꯤꯅꯦ꯫ ꯃꯤꯁꯇꯔ ꯃꯥꯏꯁꯨꯔꯗꯅ ꯉꯥꯏꯔꯦ꯫ ꯃꯥꯏ ꯃꯃꯤꯡ ꯄꯨꯁꯜꯂꯗꯤ ꯃꯤ ꯀꯅꯥꯝꯇ ꯎꯗ꯭ꯔꯦ꯫ ꯃꯤꯁꯇꯔ ꯃꯥꯏꯁꯨꯔꯅ ꯄꯤꯔꯤꯅꯤ ꯀꯩꯅꯣ꯫ Thank you ꯍꯥꯏꯌꯣ꯫ ꯃꯤꯁꯇꯔ ꯃꯥꯏꯁꯨꯔꯁꯦ ꯃꯁꯛ ꯐꯖꯕꯅꯤꯗꯣ꯫ ꯑꯅꯤꯃꯨꯛ꯫ ꯀꯤꯂꯤ ꯆꯅꯥꯁꯨ ꯄꯨꯔ ꯂꯥꯛꯑꯦ, ꯀꯤꯂꯤ ꯆꯅꯥ ꯌꯥꯎꯔꯝꯃꯦꯅꯦ ꯗꯨꯀꯥꯟꯗ ꯁꯤꯕꯨ꯫ ꯃꯥꯁꯦ ꯀꯤꯂꯤ ꯆꯅꯥ ꯌꯥꯝ ꯆꯥꯅꯤꯡꯕꯖꯥꯠꯅꯤ꯫ ꯃꯁꯥꯒ ꯊꯤ ꯐꯔꯝꯗ꯭ꯔꯣ? ꯀꯨꯏꯔꯦ ꯎꯅꯗ, ꯆꯍꯤ ꯑꯃꯃꯨꯛ ꯐꯥꯔꯦ꯫ ꯀꯩ, ꯀꯣꯔꯣꯅꯥ ꯃꯇꯨꯡꯗ ꯎꯅꯕꯒꯨꯝꯕꯅꯤ ꯀꯩꯅꯣ꯫ ꯕꯦꯟꯖꯥꯃꯤꯟ ꯂꯥꯛꯄꯒꯤ ꯕꯦꯟꯖꯥꯃꯤꯟꯅ ꯄꯨꯔꯛꯄ ꯑꯣꯛꯁꯦ꯫ ꯀꯩ ꯆꯥꯁꯤꯒꯦ? ꯀꯩꯅꯣ ꯆꯥꯁꯤꯔꯥ? ꯑꯣꯠꯁ ꯆꯥꯁꯤꯔꯥ? ꯃꯅꯤꯄꯨꯔ ꯑꯣꯛꯀ ꯆꯞ ꯃꯥꯟꯅꯕꯅꯦ, ꯑꯃꯥꯟ ꯁꯤ ꯆꯞ ꯃꯥꯟꯅꯕꯅꯦ꯫ ꯁꯤ ꯃꯍꯥꯎ ꯈꯔ ꯂꯩꯕꯅꯦ꯫ ꯕꯦꯟꯖꯥꯃꯤꯟ ꯂꯥꯛꯄꯒꯤ ꯊꯣꯡꯉꯣ ꯂꯥꯛꯑꯣ꯫ ꯇ꯭ꯔꯥꯏꯌꯦꯜ ꯇꯧꯑꯣ ꯂꯥꯛꯑꯣ꯫ ꯃꯤꯁꯇꯔ ꯃꯥꯏꯁꯨꯔꯁꯤꯅ ꯇ꯭ꯔꯥꯏꯌꯦꯜ ꯇꯧꯗꯣꯏꯅꯦ ꯉꯁꯤ ꯑꯣꯛꯁꯦ꯫ ꯂꯥꯏꯐꯀꯤ ꯑꯍꯥꯟꯕ ꯊꯣꯡꯗꯣꯏꯅꯦ, ꯏꯟꯖꯥꯡ ꯆꯥꯛ ꯑꯣꯏꯔꯁꯨ꯫ ꯕꯥꯃꯣꯟ ꯑꯅꯧꯕꯅꯦ꯫ ꯂꯣꯏ ꯆꯨꯈꯤꯕ ꯈꯪꯕꯅꯦ꯫ ꯍꯦꯛꯆꯜꯂꯣ ꯌꯥꯔꯦꯅꯦ꯫ ꯃꯅꯤꯟꯒ ꯋꯪ ꯋꯪ ꯀꯥꯏ ꯃꯥꯜꯂꯦ꯫ ꯃꯥꯏ ꯄꯥꯝꯕꯨꯡ ꯄꯨꯔꯥ ꯑꯅꯧꯕꯅꯦ, ꯑꯅꯧꯕꯅꯦ꯫ ꯈꯥꯡꯁꯤꯗ ꯃꯈꯨꯠꯅ ꯄꯥꯏꯈꯠꯂꯦ ꯌꯦꯡꯉꯣ꯫ ꯄꯨꯔꯥ ꯑꯅꯧꯕꯅꯦ ꯂꯩꯔꯤꯗꯣ꯫ ꯐꯤꯗꯤ ꯀꯗꯥꯏ ꯂꯩꯒꯦ? ꯑꯁ, ꯂꯣꯏꯔꯦ꯫ ꯑꯁꯥꯕꯁꯦ ꯃꯈꯨꯠ ꯗꯥꯏꯔꯦꯛ ꯄꯥꯏꯁꯜꯂꯦ꯫ ꯐꯤ ꯅꯠꯇꯦ, ꯇꯨꯔꯗꯤ ꯁꯤ ꯗꯥꯏꯔꯦꯛ ꯃꯈꯨꯠꯅ ꯄꯥꯏꯁꯟ, ꯅꯪꯒꯤ ꯗꯥꯏꯔꯦꯛ ꯄꯥꯏꯁꯟ ꯃꯥꯜꯂꯦ꯫ ꯑꯩꯁꯨ ꯍꯩ ꯅꯠꯇꯦ, ꯑꯗꯨꯅ ꯄꯥꯏꯕ꯫ ꯅꯠꯇꯦ, ꯈꯪꯗꯕꯩ ꯃꯗꯨꯕꯨꯗꯤ ꯑꯍꯥꯟꯕꯅꯤꯅ, ꯂꯥꯏꯐꯇ ꯑꯍꯥꯟꯕ ꯊꯣꯡꯕ ꯑꯣꯠꯄꯒꯁꯦ ꯌꯦꯡꯉꯣ꯫ ꯑꯔꯦ, ꯄꯛꯇ꯭ꯔꯦ, ꯏꯁ, ꯏꯁ꯫ ꯃꯁꯥꯒꯤ ꯑꯩꯒꯤꯗꯤ꯫ ꯃꯥꯅ, ꯃꯥꯅ, ꯑꯩꯗꯤ ꯑꯗꯨꯝ ꯄꯥꯏꯒꯦ꯫ ꯑꯣꯠꯄꯒꯁꯦ ꯌꯦꯡꯉꯣꯗꯅ꯫ ꯁꯤ ꯀꯌꯥꯅꯣ? ꯁꯤ ꯉꯥꯛꯇꯪ ꯊꯝꯗꯣꯏ ꯅꯠꯇ꯭ꯔꯣ ꯁꯨꯃꯥꯏꯅ? ꯃꯤꯁꯇꯔ ꯃꯥꯏꯁꯨꯔ ꯀꯀꯥꯗ, ꯃꯤꯁꯇꯔ ꯀꯀꯥꯗ, ꯃꯥꯏꯁꯨꯔ ꯀꯀꯥꯗ ꯍꯥꯏ ꯇꯧꯁꯜꯂꯣ꯫ ꯌꯦꯡꯒꯦ, ꯍꯥꯏ ꯇꯧꯔꯣ, ꯑꯝꯇ ꯃꯦꯟ ꯇꯧꯔꯣ ꯌꯦꯡꯒꯦ꯫ ꯑꯦ, ꯀꯀꯥꯗ, ꯃꯤꯁꯇꯔ ꯀꯀꯥꯗ ꯄꯤꯖꯧ, ꯈꯤꯇꯪ ꯄꯤꯖꯧ꯫ ꯁꯤꯗꯤ ꯃꯣꯃꯤꯁꯅꯦ꯫ ꯃꯤꯁꯇꯔ ꯃꯥꯏꯁꯨꯔ ꯀꯀꯥꯗ꯫ ꯌꯥꯗꯦ, ꯌꯥꯗꯦ, ꯇꯧꯕ ꯌꯥꯗꯦ꯫ ꯍꯦꯟꯖꯟꯕ ꯌꯥꯗꯦ ꯃꯥꯗꯤ꯫ ꯃꯤꯁꯇꯔ ꯃꯥꯏꯁꯨꯔ ꯀꯀꯥꯗꯤ ꯌꯥꯗ꯭ꯔꯦ꯫ ꯇꯤꯜꯍꯧ ꯆꯅꯝ ꯆꯜꯂꯦ꯫ ꯈꯅꯥꯎꯁꯤ ꯂꯣꯏꯔꯦ, ꯈꯣꯟꯖꯦꯜꯁꯤ ꯄꯨꯡꯆꯥꯏ ꯆꯥꯏꯔꯦ ꯇꯧꯔꯤꯁꯦ꯫ ꯒꯣꯔꯣ, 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 ꯒꯣꯔꯣ꯫ ꯃꯔꯨ ꯃꯔꯥꯡ ꯃꯆꯨ ꯊꯨꯝ ꯀꯩꯀꯥ ꯂꯣꯏ ꯍꯥꯞꯆꯜꯂꯦ꯫ ꯍꯥꯞꯆꯟꯕꯗꯒꯤ ꯑꯣꯠꯈꯥꯏꯔꯒ꯫ ꯁꯥ ꯃꯔꯣꯏ ꯁꯤꯗ ꯈꯔ ꯊꯥꯕꯅꯤ, ꯁꯟꯗꯦꯡ ꯈꯔ ꯑꯃꯅꯤ ꯍꯥꯞꯆꯤꯜꯂꯦ, ꯂꯣꯏꯁꯤꯟꯕ ꯌꯥꯔꯦ꯫ ꯍꯧꯖꯤꯛꯇ ꯑꯩꯉꯣꯟꯗ ꯌꯦꯡꯉ ꯅꯣꯛꯁꯜꯂꯝꯕꯅꯦ, ꯑꯗꯨꯒ ꯑꯃꯨꯛ ꯌꯦꯡꯉꯦ꯫ ꯁꯂꯥꯗ, ꯀꯤꯂꯤꯆꯅꯥ, ꯄꯣꯛꯀ ꯌꯦꯟꯒ꯫ ꯌꯥꯝ ꯐꯖꯔꯦ ꯍꯥ꯫ ꯐꯖꯔꯦ ꯀꯩꯅꯣ꯫ ꯍꯥꯎꯗꯧꯗꯤ ꯃꯥꯜꯂꯦ, ꯈꯪꯗꯦ, ꯈꯪꯗꯦ꯫ ꯌꯥꯝ ꯂꯥꯎꯔꯦ꯫ ꯁꯦ, ꯁꯦ, ꯁꯦ꯫ ꯃꯤꯁꯇꯔ ꯃꯥꯏꯁꯨꯔ, welcome two ꯕꯅꯔꯒꯇꯥ ꯔꯣꯗ꯫ ꯕꯅꯔꯒꯇꯥ, ꯕꯅꯔꯒꯇꯥ꯫ ꯕꯅꯔꯒꯇꯥ ꯔꯣꯗ꯫ ꯕꯅꯔꯒꯇꯥ ꯔꯣꯗ꯫ ꯃꯥꯏꯁꯨꯔ ꯀꯔꯝ ꯀꯥꯟꯗ ꯑꯃꯨꯛ ꯆꯠꯁꯦ ꯍꯥꯏꯅꯣ? ꯅꯪꯒꯤ ꯌꯨꯝꯗꯣ ꯑꯗꯨꯗ ꯅꯩꯕ꯫ ꯆꯠꯂꯨꯁꯦ, ꯑꯗꯣ ꯍꯧꯖꯤꯛꯇꯤ ꯅꯨꯡꯁꯥ ꯌꯥꯝ ꯁꯥꯏ꯫ ꯍꯧꯖꯤꯛꯀꯤ ꯋꯥ ꯅꯠꯇꯦ꯫ ꯃꯤꯁꯇꯔ ꯃꯥꯏꯁꯨꯔ꯫ ꯆꯥꯗ꯭ꯔꯤꯉꯩꯗ ꯂꯣꯏꯗꯤ ꯂꯣꯏꯁꯟꯕꯅ ꯍꯥꯟꯈ꯭ꯔꯦ ꯐꯅꯌꯥꯝꯅꯦ ꯍꯥ꯫ ꯐꯅꯌꯥꯝ ꯆꯥꯔꯦ ꯉꯁꯤꯗꯤ꯫ ꯃꯔꯤ꯫ ꯑꯍꯥꯎ ꯑꯃꯁꯨ ꯇꯧꯔꯦ, ꯌꯦꯟ ꯐꯖꯅ ꯇꯥꯎꯔꯦ꯫ ꯒꯖꯔ ꯅꯨꯡꯖꯔ ꯃꯌꯥꯝ ꯑꯃ ꯇꯧꯔꯦ꯫ ꯁꯤꯗꯤ ꯑꯍꯥꯟꯕ ꯔꯥꯎꯟ ꯆꯥ ꯂꯣꯏꯈ꯭ꯔꯕꯅꯦꯕ꯫ ꯍꯣꯏ, ꯐꯥꯔꯁ ꯔꯥꯎꯟꯗꯤ ꯂꯣꯏꯈ꯭ꯔꯦ꯫ ꯁꯤꯅ ꯑꯃꯨꯛ ꯁꯦꯀꯦꯟ ꯔꯥꯎꯟꯒꯤ ꯈꯔ ꯆꯥꯗ ꯌꯥꯗꯕ, ꯆꯥꯛꯇꯣ ꯆꯪꯗ꯭ꯔꯗꯤ ꯅꯨꯡꯉꯥꯏꯇꯦꯅ ꯆꯥꯗꯣꯔꯤ ꯃꯌꯥꯝ꯫ ꯐꯖꯅꯤ꯫ ꯑꯗꯣ ꯃꯌꯥꯝ, ꯉꯁꯤꯗꯤ ꯑꯩꯈꯣꯏꯒꯤ ꯃꯤꯁꯇꯔ ꯃꯥꯏꯁꯨꯔꯨ ꯂꯥꯛꯄꯒꯤ ꯄꯣꯛ ꯄꯣꯔꯛꯁꯦ ꯍꯦꯛꯇ ꯆꯥꯖꯔꯁꯦꯅ, ꯍꯥ? ꯑꯍꯥꯟꯕ ꯔꯥꯎꯟꯗꯤ ꯂꯣꯏꯈ꯭ꯔꯦ, ꯑꯅꯤꯁꯨꯕ ꯔꯥꯎꯟꯁꯤ ꯀꯃꯥꯏꯅ ꯇꯧꯗꯣꯏꯅꯣ ꯈꯪꯗꯦ꯫ ꯔꯥꯎꯟꯁꯦ ꯆꯟꯗꯣꯏ ꯆꯠꯂꯣꯏꯗ꯭ꯔꯥ ꯈꯪꯗꯦ꯫ ꯆꯥꯁꯤꯜꯂꯁꯤ ꯈꯔ꯫ ꯑꯗꯨꯝ ꯆꯥꯁꯤꯜꯂꯛꯑꯅꯤ꯫ ꯀꯣꯊꯕ ꯌꯥꯕ ꯁꯤꯗꯤ ꯄꯣꯔꯛ ꯉꯥꯛꯇꯅꯤ꯫ ꯑꯂꯨ ꯌꯥꯎꯗꯕꯅꯤ꯫ ꯁꯤ ꯀꯣꯊꯅꯁꯨ ꯈꯔ ꯀꯣꯠꯁꯜꯂꯣ꯫ ꯗꯟ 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 ꯂꯥꯎꯕ ꯃꯌꯥꯝꯅꯦ ꯉꯁꯤꯗꯤ꯫ ꯀꯦꯖꯤ 1.5 ꯃꯤ ꯑꯍꯨꯝ ꯆꯥꯕ ꯂꯣꯏ꯫ ꯀꯃꯥꯏꯅ ꯌꯥꯎꯍꯧꯗ꯭ꯔꯦ ꯑꯝꯇ꯫ ꯑꯗꯨꯝ ꯉꯝꯕ ꯀꯥꯡꯕꯨꯅꯦ ꯑꯩꯈꯣꯏꯁꯦ꯫ ꯁꯦꯀꯦꯟ ꯔꯥꯎꯟ ꯆꯥꯔꯤꯕ ꯑꯃꯨꯛꯀ ꯍꯥ꯫ ꯁꯤ ꯎ ꯃꯣꯔꯣꯛ ꯑꯆꯥꯔꯁꯤ ꯑꯗꯨꯝ ꯆꯥꯕ ꯍꯥꯎꯕꯅꯦ꯫ ꯃꯦꯠꯂꯤ ꯅꯠꯇ꯭ꯔꯒ ꯑꯆꯥꯔꯔꯣ? ꯑꯆꯥꯔꯅꯤ꯫ ꯑꯣ꯫ ꯑꯁꯦꯝꯕꯅꯤ꯫ ꯑꯗꯨꯗꯤ ꯑꯩ ꯈꯔ ꯂꯧꯁꯤꯜꯍꯧꯒꯦ꯫ ꯊꯨꯝ ꯌꯥꯎꯔꯝꯅꯤ꯫ ꯌꯥꯝ ꯌꯥꯝ ꯕꯔꯟ ꯇꯧꯗꯅ ꯍꯣꯔꯦꯟ ꯑꯃꯨꯛ꯫ ꯀꯩꯝ ꯇꯧꯔꯣꯏ꯫ ꯃꯣꯔꯣꯛꯀꯗꯤ ꯁꯨꯠꯇ ꯁꯥꯡ꯫ ꯑꯁ, ꯑꯗꯨꯅꯦ ꯍꯥꯏꯁꯦ, ꯕꯔꯟ ꯇꯧꯕ ꯍꯥꯏꯗꯣ꯫ ꯅꯪꯒꯤ ꯄꯔꯗꯥꯗ ꯑꯗꯨꯝ ꯇꯧꯔ ꯂꯣꯏꯔꯦ ꯀꯩꯅꯣ, ꯕꯔꯟ ꯇꯧꯔ ꯂꯣꯏꯔꯦ ꯀꯩꯅꯣ, ꯂꯝꯍꯥꯡꯗ꯫ ꯇꯧꯕꯤꯌꯨ꯫ ꯍꯥꯎꯗꯤ ꯐꯖꯅ ꯍꯥꯎꯔꯦ꯫ ꯑꯍꯥꯟꯕꯗ ꯑꯩꯅ ꯊꯣꯡꯒꯦꯅ ꯇꯧꯔꯝꯕꯅꯦ꯫ ꯅꯪ ꯈꯨꯊꯣꯡꯗꯣ ꯅꯩꯈꯤꯕꯅꯦ ꯍꯥ꯫ ꯐꯥꯔꯁ ꯇꯥꯏꯝ ꯈꯥꯕꯩ ꯈꯣꯠꯇꯨꯅ ꯑꯗꯨꯝ ꯅꯩꯈꯤꯕꯅꯦꯕ꯫ ꯑꯗꯣ ꯂꯣꯏꯁꯤꯜꯂꯛꯄꯕꯨꯗꯤ ꯇꯥꯃꯣ ꯂꯣꯏꯁꯤꯜꯂꯦ꯫ ꯑꯍꯧꯕꯗꯤ ꯑꯩꯅ ꯍꯧꯒꯠꯂꯝꯃꯦ, ꯉꯧꯕ ꯈꯣꯠꯄ, ꯃꯁꯥꯂꯥ ꯊꯥꯛꯄ꯫ ꯑꯗꯨ ꯀꯥꯟꯗ ꯑꯩꯅ ꯃꯇꯥꯡ ꯃꯇꯝ ꯅꯥꯟꯅ ꯁꯦꯝꯃꯝꯃꯕꯅꯦꯕ꯫ ꯁꯦꯝꯃꯝꯃꯦ꯫ ꯍꯥꯎꯋꯦ ꯆꯥꯛ ꯏꯟꯖꯥꯡꯁꯦ꯫ ꯍꯥꯎꯇ꯭ꯔꯗꯤ ꯑꯍꯥꯟꯕ ꯔꯥꯎꯟ ꯆꯥꯊꯣꯛ ꯂꯣꯏꯔꯒꯗꯤ ꯍꯥꯎꯇꯕꯅꯦ꯫ ꯁꯤꯗꯤ ꯂꯣꯏ ꯌꯥꯎꯗ꯭ꯔꯕꯅꯦ꯫ ꯁꯨꯃꯥꯏꯅ ꯀꯪꯅ ꯆꯥꯕꯁꯨ ꯍꯥꯎꯕꯅꯤ꯫ ꯃꯍꯤꯅ ꯈꯔ ꯈꯔ ꯇꯧꯔ ꯆꯥꯕꯗꯨꯀꯣ꯫ ꯑꯗꯣ ꯉꯁꯤꯗꯤ ꯅꯪꯅ ꯊꯣꯡꯕꯅꯤ ꯃꯍꯤ ꯌꯥꯎꯔꯝꯗ꯭ꯔꯕ꯫ ꯑꯩꯅ ꯃꯍꯤ ꯌꯥꯎꯕꯗꯣ ꯄꯥꯝꯗꯕ ꯑꯩꯅ꯫ ꯗ꯭ꯔꯥꯏ ꯑꯣꯏꯅ ꯐꯖꯅ ꯉꯧꯕꯗꯣ꯫ ꯄꯨꯔꯥ ꯃꯥꯏꯁꯣꯔꯒꯤ ꯇꯦꯁ ꯇꯧꯒꯦ ꯇꯧꯕꯅꯦꯕ, ꯍꯥ? ꯊꯥꯏꯅ ꯃꯥꯏꯁꯣꯔꯒꯤ ꯃꯁꯥꯂꯥ ꯑꯃ ꯂꯩꯗꯥꯏꯅꯦ? ꯂꯩ꯫ ꯃꯥꯏꯁꯣꯔꯃꯛꯇꯤ ꯅꯠꯇꯦ ꯑꯗꯣ, ꯀꯨꯛ ꯍꯥꯏꯔ꯫ ꯀꯨꯛꯀꯤꯗꯣ? ꯑꯗꯨ ꯑꯩꯗꯤ ꯍꯩꯅꯗꯦ꯫ ꯑꯗꯨ ꯊꯥꯛꯆꯤꯟꯕꯗꯤ ꯃꯃꯜꯗꯤ ꯄꯣꯞꯇꯤ ꯇꯥꯏ꯫ ꯑꯗꯣ ꯑꯩꯒꯤ ꯑꯣꯏꯅꯗꯤ ꯄꯥꯛ ꯍꯩꯅꯗꯦꯕ ꯑꯗꯨ꯫ ꯑꯗꯣ ꯑꯩꯗꯤ ꯈꯔꯗꯤ ꯆꯥꯎꯔꯛꯄꯅꯤꯅ꯫ ꯑꯗꯨꯅ ꯃꯤꯁꯇꯔ ꯃꯥꯏꯁꯣꯔ ꯍꯥꯏꯒꯤꯅꯤꯅ꯫ ꯑꯗꯨꯝ ꯑꯩꯁꯨ ꯍꯥꯎꯏ꯫ ꯕꯦꯡꯒ꯭ꯂꯣꯔꯒꯗꯤ ꯀꯨꯏꯗ꯭ꯔꯤ ꯀꯩꯅꯣ ꯅꯪ꯫ ꯃꯥꯏꯁꯣꯔꯗ ꯄꯣꯛꯄꯗꯤ ꯂꯩꯔꯝꯅꯤ꯫ ꯅꯪꯒꯤ, ꯅꯣꯏꯒꯤ ꯌꯨꯝꯒꯤ ꯌꯨꯕꯤꯗꯨꯗ ꯃꯤ ꯁꯤꯒꯦ ꯇꯧꯕ ꯌꯥꯎꯅꯈꯤꯗꯅ꯫ ꯑꯣ, ꯃꯤ ꯁꯤꯕ ꯍꯥꯏꯁꯦ ꯇꯥꯃꯣꯅ ꯑꯗꯨꯝ ꯄꯥꯡꯉꯤꯗꯣ꯫ ꯅꯨꯡꯗꯥꯡ ꯐꯝꯃꯒ꯫ ꯉꯥꯎꯗꯣ꯫ ꯑꯩ ꯋꯥꯔꯤ ꯂꯤꯕꯤꯌꯣ ꯍꯥꯏꯅ꯫ ꯁꯤ ꯋꯥꯔꯤ ꯁꯨꯃꯥꯏꯅ ꯇꯧꯕꯅꯦ꯫ ꯏꯟꯖꯥꯡ ꯊꯣꯡꯉꯤꯉꯩꯗ ꯌꯨꯕꯤ ꯀꯦꯜꯂꯦ, ꯂꯋꯥꯏ ꯇꯥꯏ ꯍꯥꯏꯗꯣ ꯃꯆꯥ ꯑꯣꯏꯔꯝꯕꯗꯤ ꯐꯕꯅꯤꯗ꯫ ꯋꯥꯔꯤ ꯂꯤꯊꯔꯛꯑꯣꯅꯦ꯫ ꯃꯩꯁꯨꯗ ꯑꯩꯈꯣꯏꯒꯤ ꯖꯒꯥ ꯑꯃ ꯂꯩ, ꯌꯥꯝ ꯄꯤꯛꯅꯕꯨꯗꯤ ꯂꯧꯖꯕꯅꯦ꯫ ꯑꯗ ꯇꯥꯃꯣ ꯑꯩꯈꯣꯏ ꯃꯌꯥꯝꯁꯦ ꯀꯣꯏꯕ ꯆꯠꯄꯅꯦ꯫ ꯑꯩꯕꯨꯗꯤ ꯑꯩꯈꯣꯏ ꯌꯨꯝꯅꯤ꯫ ꯑꯗꯨꯗ ꯅꯨꯡꯗꯥꯡꯗꯨꯗ ꯁꯨꯝ ꯆꯥꯛ ꯌꯥꯝ ꯆꯥꯗꯅꯤ, ꯆꯥꯛ ꯒ꯭ꯌꯥꯁꯇ ꯊꯣꯡꯕꯗꯣ ꯅꯨꯡꯉꯥꯏꯇꯦꯅ ꯃꯩꯗ ꯊꯣꯡꯕ ꯆꯥꯁꯦꯅ꯫ ꯑꯗꯨꯗꯤ ꯑꯩꯈꯣꯏ ꯃꯥꯏꯁꯨꯔꯒꯤ ꯂꯝꯑꯣꯛ ꯍꯥꯏꯗꯥꯏꯅꯦ? ꯑꯥ, ꯃꯥꯏꯁꯨꯔꯒꯤ ꯂꯝꯑꯣꯛ, ꯅꯣꯔꯃꯦꯜ ꯑꯣꯛ ꯅꯠꯇꯦ꯫ ꯐꯖꯅ ꯆꯥꯊꯁꯦꯅ ꯇꯧꯕꯅꯦ꯫ ꯁꯥꯁꯦ ꯂꯣꯏ ꯂꯧꯕ ꯂꯣꯏꯔꯒ ꯅꯨꯡꯗꯥꯡ ꯊꯣꯡꯒꯠꯄꯅꯦ꯫ ꯊꯣꯡꯒꯠꯂꯤꯉꯥꯏꯗ ꯑꯩꯈꯣꯏꯗꯣ ꯃꯩ ꯊꯥꯕꯗꯣ ꯌꯨꯕꯤ ꯑꯃꯒꯤ ꯃꯅꯥꯛꯇ ꯊꯥꯔꯕ ꯍꯥꯏꯇꯥꯔꯦ꯫ ꯌꯨꯕꯤ ꯄꯥꯟꯐꯝꯒꯤ ꯃꯁꯥ ꯇꯥꯔꯛꯄ ꯆꯞ ꯆꯥ ꯇꯥꯕꯅꯦꯕ꯫ ꯑꯗꯨꯗ ꯃꯇꯥꯡ ꯍꯦꯛ ꯆꯥꯗꯕ꯭ꯔꯥ, ꯃꯔꯥꯏꯕꯛ ꯊꯤꯕ꯭ꯔꯥ, ꯇꯥꯃꯣ ꯃꯀꯣꯛꯁꯤꯗ ꯅꯠꯇꯦ, ꯀꯣꯛꯅꯥꯎ ꯀꯣꯛꯇꯅꯦ꯫ ꯑꯣ, ꯀꯣꯛꯅꯥꯎ ꯀꯣꯛꯇꯔꯥ? ꯈꯥꯕꯩ ꯄꯥꯏ ꯄꯥꯏ ꯀꯦꯜꯂꯤ, ꯀꯦꯜꯂꯤꯅꯦ꯫ ꯑꯁ, ꯄꯥꯟ ꯅꯥꯗꯤ ꯅꯥꯏ ꯍꯥꯏꯅꯔ ꯃꯇꯨꯡ ꯏꯟꯅꯗꯤ ꯌꯨꯕꯤꯅ ꯄꯥꯟꯕꯗ ꯁꯤꯗꯤ ꯁꯤꯅꯩ ꯍꯥꯏꯕꯅꯤ, ꯑꯗꯣ ꯃꯥꯕꯨꯗꯤ ꯁꯤꯍꯧꯗ꯭ꯔꯦ꯫ ꯌꯨꯕꯤ ꯃꯁꯥ ꯀꯦꯜꯍꯧꯕꯒꯤ꯫ ꯆꯃꯨꯟꯗꯤ ꯍꯥꯏꯗꯣ ꯈꯔ ꯄꯨꯔꯥ ꯌꯥꯝ ꯍꯥꯏꯗꯣꯛꯄ ꯅꯠꯇꯦꯗꯅ꯫ ꯑꯩꯈꯣꯏ ꯌꯨꯝꯗꯨꯅ ꯍꯥꯏꯗꯣꯛꯏꯅꯦ꯫ ꯅꯣꯏꯗꯨꯅ ꯃꯣꯏꯒꯤꯅ ꯃꯒ꯫ ꯑꯩꯈꯣꯏ ꯌꯨꯝꯗꯨꯅ ꯍꯩꯗꯣꯏꯅꯦ, ꯃꯣꯏꯒꯤꯗꯤ ꯆꯃꯨꯟꯗꯤ ꯂꯩꯗꯨꯅ꯫ ꯃꯌꯣꯟꯒꯤ ꯋꯥꯏꯗꯅꯦꯕ ꯂꯩꯗꯣ꯫ ꯁꯦꯟꯇꯔ ꯆꯥꯕ ꯖꯒꯥ꯫ ꯃꯌꯥꯏ ꯅꯨꯡꯗꯨꯝ ꯑꯃ ꯂꯩꯔꯒ ꯅꯨꯡꯗꯨꯝ ꯀꯥꯈꯠꯂꯒ ꯃꯌꯥꯝ ꯂꯥꯏ ꯈꯨꯔꯨꯝꯖꯕ ꯋꯥꯅꯦꯕ꯫ ꯑꯩꯈꯣꯏ ꯌꯦꯡꯒꯦ ꯌꯥꯎꯕꯅꯦꯕ꯫ ꯑꯗꯨꯅ ꯀꯔꯅꯥꯇꯀꯥꯒ ꯃꯥꯏꯁꯨꯔꯒ ꯁꯝꯅꯔꯝꯗꯥꯏ ꯂꯩꯔꯨꯕꯒꯤ꯫ ꯑꯩꯈꯣꯏꯅ ꯑꯃꯨꯛ ꯃꯩꯁꯨꯔꯒ ꯑꯃꯨꯛ ꯃꯗꯤꯀꯦꯔꯤꯒꯤ ꯁꯝꯅꯔꯝꯗꯥꯏ, ꯃꯩꯁꯨꯔꯗꯒꯤ ꯍꯧꯒꯠꯂꯛꯄ ꯃꯇꯥꯡꯗꯣ꯫ ꯃꯥꯏꯁꯨꯔꯒ ꯁꯝ ꯇꯥꯏꯅꯐꯝꯗꯨꯅꯦꯕ꯫ ꯍꯣꯏ, ꯍꯣꯏ, ꯑꯗꯨꯋꯥꯏ꯫ ꯑꯗꯨꯁꯨ ꯃꯥꯏꯁꯨꯔ ꯆꯤꯡꯉꯦ, ꯎꯄꯥꯏ ꯂꯩꯇꯦ꯫ ꯆꯠꯂꯗꯤ ꯇꯥꯃꯣ꯫ ꯉꯥꯅꯨꯗꯣ꯫ ꯀꯔꯤ? ꯉꯥꯅꯨ ꯍꯥꯏꯔ ꯐꯔꯦ, ꯉꯥꯅꯨ ꯆꯥꯒꯦꯔꯥ, ꯁꯟ ꯆꯥꯒꯦꯔꯥ꯫ ꯁꯟꯕꯨꯗꯤ ꯑꯥꯗ ꯐꯪꯉꯦꯕ꯫ ꯑꯣꯛꯇꯤ ꯑꯃꯨꯛ ꯑꯥꯗ ꯋꯥꯔꯦꯟꯇꯤꯗꯣ ꯂꯩꯇꯦꯕ꯫ ꯀꯩꯁꯨ ꯋꯥꯔꯤꯅꯤ꯫ ꯇꯥꯏꯃꯤꯡꯅꯦꯕ꯫ ꯂꯃꯣꯛꯇꯤ ꯌꯥꯝ ꯔꯦꯌꯔ ꯑꯣꯏꯅ ꯐꯪꯕꯅꯦ ꯑꯗꯣ꯫ ꯑꯣꯛꯁꯨ ꯐꯪꯕ ꯋꯥꯏꯑꯦꯕ ꯑꯗꯨꯝ, ꯍꯥ? ꯑꯣꯛꯁꯨ ꯐꯪꯕꯁꯨ ꯑꯗꯨꯝ ꯁꯨꯇꯤ ꯑꯌꯥꯝꯕꯅ ꯐꯪꯕꯗꯣ ꯈꯔ ꯋꯥꯏꯑꯦꯕ꯫ ꯃꯥꯏꯁꯨꯔ ꯅꯨꯡꯉꯥꯏꯕ ꯍꯥꯏꯔꯒꯗꯤ ꯀꯩꯅꯣ, ꯑꯩꯈꯣꯏꯒꯤ ꯕ꯭ꯔꯤꯟꯗꯥꯕꯟ ꯄꯥꯔꯛꯇꯨꯗ, ꯍꯥ, ꯒꯥꯔꯗꯦꯟꯗꯨꯗ ꯂꯦꯜꯂꯨꯕ ꯈꯛꯇꯪꯗꯨꯅꯦꯕ ꯅꯨꯡꯉꯥꯏꯕ ꯍꯥꯏꯁꯦ꯫ ꯃꯥꯅꯦ꯫ ꯑꯇꯩ ꯀꯩꯝ ꯅꯠꯇꯦꯕ꯫ ꯀꯩꯁꯨ ꯌꯥꯝ ꯂꯩꯕꯕꯨꯗꯤ ꯅꯠꯇꯦ꯫ ꯖꯒꯥꯕꯨꯗꯤ ꯌꯥꯝ ꯄꯤꯁꯐꯨꯜ ꯑꯣꯏ꯫ ꯁꯥꯗꯤ ꯁꯥꯕ ꯃꯥꯜꯂꯦ ꯍꯟꯗꯛꯇꯤ꯫ ꯕꯦꯡꯒ꯭ꯂꯣꯔꯗꯩ ꯃꯥꯏꯁꯨꯔꯅ ꯍꯦꯟꯅ ꯁꯥꯕ꯫ ꯕꯦꯡꯒ꯭ꯂꯣꯔ ꯆꯠꯄꯗ ꯁꯥꯕ ꯃꯥꯜꯂꯦꯕ꯫ ꯑꯗꯣ ꯃꯥꯏꯁꯨꯔ ꯌꯥꯝ ꯀꯨꯏꯅ ꯂꯩꯕꯗꯤ ꯅꯠꯇꯦ, ꯑꯗꯨꯑꯣꯏꯁꯨ ꯈꯔ ꯁꯥꯍꯧꯕ ꯃꯥꯜꯂꯦ꯫ ꯁꯤꯗꯩꯅ ꯀꯦꯔꯂꯥꯅ ꯁꯥꯔꯝꯗꯣꯏꯅꯤ, ꯍꯥ? ꯑꯩꯈꯣꯏ ꯆꯠꯄ ꯀꯦꯔꯂꯥꯗꯣ ꯁꯥꯕꯗꯤ ꯁꯥꯏ ꯌꯥꯝ꯫ ꯈꯪꯗꯦ, ꯁꯥꯗꯤ ꯁꯥꯏ, ꯈꯪꯗꯦ, ꯏꯁꯤꯡꯗ ꯑꯗꯨꯝ ꯂꯩꯈ꯭ꯔꯦ, ꯈꯪꯗꯦ, ꯁꯥꯗꯤ ꯁꯥꯕ꯫ ꯄꯨꯗꯨꯆꯦꯔꯤ ꯅꯠꯇ꯭ꯔꯣ? ꯄꯨꯗꯨꯆꯦꯔꯤ꯫ ꯅꯠꯇꯦ꯫ ꯃꯃꯥꯡ ꯊꯥ ꯈꯔ ꯆꯠꯂꯨꯏꯕ꯫ ꯒ꯭ꯂꯥꯁ ꯍꯥꯎꯁ ꯀꯥꯏ ꯂꯩ, ꯃꯔꯛꯇ꯫ ꯂꯩꯔꯝꯅꯤ꯫ ꯂꯩꯔꯝꯅꯤ꯫ ꯒ꯭ꯂꯥꯁ ꯍꯥꯎꯁ, I think glass house ꯑꯗꯨꯝ ꯑꯦꯕ꯭ꯔꯤ ꯖꯒꯥ ꯑꯗꯨꯝ ꯂꯩꯕꯅꯤ꯫ ꯑꯗꯨꯒꯤ ꯃꯊꯛ ꯌꯧꯅꯕ ꯒꯥꯔꯤ ꯀꯥꯕꯁꯦ ꯂꯨꯄꯥ 1500ꯔ 2000ꯔ ꯑꯣꯏꯕꯅꯦ꯫ ꯄꯔ ꯍꯦꯗꯇ? ꯁꯦꯠ ꯑꯃ ꯍꯥꯏꯇꯥꯔꯦ꯫ ꯑꯣ, ꯃꯥꯏ ꯖꯤꯞꯇꯨ꯫ ꯍꯣꯏ, ꯖꯤꯞꯇꯨꯗ꯫ ꯑꯣ꯫ ꯃꯊꯛ ꯑꯃꯨꯛ ꯌꯥꯝ ꯀꯛꯆꯧꯗꯣꯏꯕ꯫ ꯀꯗꯥꯏꯗ ꯑꯗꯨ ꯌꯧꯔꯗꯤ ꯒꯥꯔꯤ ꯊꯧꯕꯁꯨ ꯌꯥꯗꯕ, ꯃꯣꯏ ꯒꯥꯔꯤ ꯂꯣꯏ ꯁꯥꯟꯅ ꯂꯩꯕ꯫ ꯀꯔꯕꯥꯔꯅꯤ꯫ ꯄꯨꯔꯥ ꯀꯔꯕꯥꯔ ꯇꯧ ꯂꯩꯔꯝꯗꯣ꯫ ꯍꯤꯃꯥꯆꯜꯗꯁꯨ ꯇꯧꯔꯤꯗꯨꯗꯤ꯫ ꯀꯗꯥ, ꯒꯗꯥ ꯊꯧꯍꯟꯕꯤꯗꯣ, ꯀꯝꯄꯜꯁꯔꯤꯒꯤ ꯇꯥꯏꯞꯇ꯫ ꯀꯥꯏꯗꯒꯤ ꯂꯨꯄꯥ 2000 ꯂꯧꯊꯣꯛꯈ꯭ꯔꯣ? ꯃꯔꯛꯇ ꯑꯃꯨꯛ ꯀꯛꯇꯣꯏꯕ? ꯑꯅꯤꯅꯤ ꯌꯥꯍꯟꯕ ꯑꯣꯏꯗꯤ ꯐꯕ꯫ ꯑꯗꯨ ꯑꯣꯏꯔ ꯐꯔꯦ, ꯂꯨꯄꯥ 100 200 ꯂꯧꯒꯦ ꯑꯗꯨ ꯐꯔꯦ꯫ ꯑꯩ ꯃꯤ ꯑꯃꯈꯛ ꯂꯥꯛꯑꯗꯤ ꯇꯣꯛꯑꯦꯅꯦ꯫ ꯃꯤ ꯁꯦꯠ ꯊꯤꯅꯕ ꯍꯣꯠꯅꯕꯗ ꯂꯨꯝ ꯇꯥꯕꯅꯤꯗ ꯃꯥꯗꯤ꯫ ꯑꯣ꯫ ꯁꯤꯡꯒꯜ ꯑꯣꯏꯅ ꯂꯥꯛꯑꯁꯨ ꯑꯗꯨꯝ ꯄꯨꯗꯕꯤꯗ ꯃꯣꯏ ꯅꯝꯕꯔ ꯃꯥꯏ ꯒ꯭ꯔꯨꯞ ꯁꯥ ꯇꯥꯔꯦꯅ, ꯃꯤ ꯑꯃꯗꯨꯅ ꯍꯦꯜꯂꯛꯑꯗꯤ ꯎꯄꯥꯏ ꯂꯩꯇꯦ꯫ ꯃꯣꯏ ꯒ꯭ꯔꯨꯞ ꯅꯝꯕꯔ ꯑꯣꯐ ꯄꯤꯄꯜꯗꯨ ꯁꯨꯗ꯭ꯔꯤꯈꯩꯗꯤ ꯑꯗꯨꯝ꯫ ꯁ꯭ꯋꯤꯡ ꯑꯃꯈꯛ ꯇꯧꯕ ꯂꯥꯛꯑꯦꯗꯅ꯫ ꯂꯋꯥꯏ ꯆꯥꯠꯄ ꯁ꯭ꯋꯤꯡ ꯑꯃꯈꯛ꯫ ꯊꯃꯣꯏꯒ ꯂꯩꯍꯧꯕꯅꯤ ꯍꯥꯏ ꯃꯊꯛꯇꯒꯤ꯫ ꯐꯖꯅ ꯋꯥꯡꯉꯝꯃꯅꯤ ꯑꯗꯨꯗꯤ꯫ ꯋꯥꯡꯕ ꯅꯠꯇꯦ, ꯀꯞ ꯂꯥꯎꯅ ꯊꯥꯗꯈꯤ ꯌꯥꯝ꯫ ꯑꯣ, ꯌꯥꯔꯦ꯫ ꯕꯛ ꯊꯥꯗꯔꯛꯄꯗꯣ꯫ ꯄꯥꯏꯕꯗꯣ꯫ ꯑꯁ, ꯂꯣꯏꯔꯦ꯫ ꯀꯞ ꯂꯥꯎꯕꯁꯦ꯫ ꯂꯣꯏꯔꯦ꯫ ꯀꯛꯇꯨꯗ ꯑꯥ ꯌꯧꯈ꯭ꯔꯦ꯫ ꯑꯁꯣꯝꯗ ꯁꯨꯝ ꯍꯥꯏꯔꯛꯄꯗꯤ ꯀꯩꯁꯨ ꯇꯧꯗꯦ꯫ ꯀꯛ ꯂꯥꯎ ꯑꯍꯥꯟꯕꯗꯣ꯫ ꯑꯍꯥꯟꯕ ꯊꯥꯗꯈꯤꯕꯗꯨ ꯂꯣꯏꯔꯦ꯫ ꯑꯍꯥꯟꯕ ꯁ꯭ꯋꯤꯡꯗꯨꯗ ꯂꯣꯏ ꯌꯥꯎ, ꯂꯣꯏ ꯆꯥꯏꯔꯝꯅꯦ, ꯂꯣꯏ ꯕꯣꯜꯁꯨ ꯄꯥꯏꯔꯝꯅꯦ꯫ ꯑꯗꯣ ꯑꯍꯥꯟꯕ ꯁ꯭ꯋꯤꯡꯁꯇꯨꯒꯤ ꯑꯗꯨ ꯂꯣꯏꯁꯤꯜꯂꯀꯥꯟꯗ ꯑꯍꯥꯟꯕ ꯄ꯭ꯔꯦꯁꯔꯗꯨ ꯂꯣꯏꯔꯕ? ꯑꯗꯨ ꯂꯣꯏꯔꯒꯗꯤ ꯑꯃꯨꯛ ꯅꯨꯡꯉꯥꯏ ꯐꯥꯎꯋꯦ꯫ ꯀꯩꯅꯣꯗ ꯑꯍꯥꯟꯕ ꯄꯥꯈꯠꯄꯗꯣ꯫ ꯑꯗ ꯁꯦꯐ ꯑꯣꯏꯔꯦ ꯑꯗꯣ, ꯑꯗꯨ ꯀꯟꯐꯔꯃꯦꯁꯟ ꯑꯃ ꯂꯩꯔꯒ ꯑꯩ ꯀꯩꯅꯣ ꯇꯧꯕ ꯀꯥꯟꯗ ꯔꯦꯖꯣꯔꯠ ꯑꯃ ꯆꯠꯂꯨꯏꯕ, ꯈꯪꯕ꯭ꯔꯥ? ꯀꯥꯏꯗ? ꯀꯥꯏꯗ? ꯑꯦꯔꯤꯌꯥ 83 ꯍꯥꯏꯕ ꯀꯩꯅꯣ, ꯕꯦꯡꯒ꯭ꯂꯣꯔ ꯕꯦꯁ ꯔꯤꯖꯣꯔꯠꯇꯅꯦꯕ꯫ ꯑꯗꯣ ꯃꯤꯇꯔꯁꯦ ꯑꯔꯥꯎꯟ 80 ꯃꯤꯇꯔ ꯀꯩꯅꯣꯃ ꯃꯊꯛꯇ ꯄꯨꯈꯠꯇꯣꯏꯅꯦꯕ, ꯁ꯭ꯋꯤꯡ ꯇꯧꯔꯛꯇꯣꯏꯅꯦꯕ꯫ ꯁ꯭ꯋꯤꯡ ꯇꯧꯕꯁꯤꯗ ꯑꯃꯨꯛ ꯁꯣꯝ ꯅꯥꯀꯟꯗ ꯐꯪꯗꯣꯏꯁꯤꯅ ꯅꯪ ꯄꯨꯔꯥ ꯏꯁꯤꯡꯅꯦꯕ꯫ ꯁꯝꯅ ꯍꯥꯏꯔꯕꯗ ꯁꯤ ꯁꯔꯇꯦꯟ ꯄ꯭ꯂꯦꯁ ꯐꯥꯎ ꯂꯦꯟꯅꯤ, ꯑꯗꯣ ꯕꯥꯀꯤꯗ ꯏꯁꯤꯡꯅꯦꯕ꯫ ꯑꯗꯨ ꯁ꯭ꯋꯤꯡ ꯇꯧꯔꯛꯄꯗ ꯔꯕꯔ ꯅꯨꯡ ꯂꯣꯏ ꯐꯥꯏ, ꯁꯦꯐꯇꯤ ꯃꯦꯖꯔ ꯑꯗꯨ ꯑꯗꯥ ꯂꯣꯏ ꯐꯥꯏ꯫ ꯑꯗꯣ ꯑꯍꯥꯟꯕꯒꯤ ꯁ꯭ꯋꯤꯡ ꯇꯧꯕ ꯀꯥꯟꯗ ꯄꯥꯈꯠꯄꯁꯦ, ꯎꯏꯁ, ꯂꯣꯏꯔꯦ ꯇꯥꯃꯣ꯫ ꯊꯤ ꯄꯥꯈꯠꯄꯤꯅꯤ꯫ ꯁꯤꯔꯝꯃꯤꯗ ꯍꯥꯏꯗꯣ꯫ ꯁꯨꯁꯥꯏꯠ ꯇꯧꯕ ꯂꯥꯛꯑ ꯁꯤꯔꯝꯅꯤꯗ꯫ ꯃꯤ ꯁꯥꯡꯅ ꯇꯧꯍꯜꯂꯤꯗꯨꯗꯤ꯫ ꯑꯍꯥꯟꯕꯒꯤ ꯔꯥꯎꯟꯗꯣ ꯂꯣꯏꯈ꯭ꯔꯕ? ꯊꯤ ꯅꯨꯡꯉꯥꯏ꯫ ꯇꯣꯡꯕ ꯋꯥꯅꯤꯀꯣ꯫ ꯑꯃꯨꯛ ꯍꯟꯅ ꯇꯣꯡꯅꯤꯡꯉꯦꯗꯤ ꯈꯟꯗꯦ ꯑꯩ꯫ ꯑꯩ ꯆꯥ ꯉꯝꯃꯛꯇ꯭ꯔꯦ, ꯑꯩꯕꯨ ꯌꯣꯠꯄ ꯉꯝꯃꯛꯇ꯭ꯔꯦ꯫ ꯄꯨꯛꯁꯦ ꯌꯥꯝ ꯆꯥꯃꯟꯈ꯭ꯔꯦ꯫ ꯄ꯭ꯔꯤ ꯈꯥꯅꯥꯗ ꯐꯅꯌꯥꯝ ꯆꯥꯁꯟꯈ꯭ꯔꯦ, ꯑꯗꯨꯅ ꯌꯣꯠꯁꯟꯕ ꯉꯝꯃꯛꯇ꯭ꯔꯦꯕ꯫ ꯉꯝꯗ꯭ꯔꯦ꯫ ꯑꯗꯨꯕꯨ ꯉꯁꯤꯗꯤ ꯑꯗꯨꯝ ꯆꯥꯕ ꯑꯗꯨꯝ ꯌꯥꯏ ꯍꯥ꯫ ꯄꯨꯛ ꯑꯗꯨꯝ ꯊꯜꯂꯦ, ꯄꯨꯛ ꯑꯗꯨꯝ ꯍꯥꯎꯋꯦ ꯍꯥ꯫ ꯈꯅꯥꯎ ꯄꯨꯛ ꯑꯗꯨꯝ ꯅꯨꯡꯉꯥꯏꯕ꯫ ꯑꯍꯥꯟꯕ ꯑꯩꯒꯤ ꯊꯣꯡꯕ ꯈꯨꯊꯣꯡꯁꯤꯗ꯫ ꯐꯖꯅ ꯊꯣꯡꯉꯤꯕꯅꯦ꯫ ꯌꯥꯝ ꯅꯨꯡꯁꯤꯅ ꯊꯣꯡꯉꯤꯕꯅꯦ꯫ ꯑꯁꯥꯕ ꯈꯥꯡꯗꯒ ꯈꯨꯠꯅꯒ ꯄꯥꯏꯁꯟꯗꯅ ꯍꯥ ꯑꯣꯠꯂꯤꯕꯅꯦ꯫ ꯃꯊꯪꯒꯤꯗ ꯈꯔ ꯑꯍꯥꯎ ꯑꯍꯥꯎꯕ꯫ ꯃꯊꯪꯒꯤꯗ꯫ ꯕꯖꯥꯔꯅ ꯀꯧ ꯀꯧ ꯂꯣꯏꯔꯦ, ꯃꯤꯁꯇꯔ ꯃꯥꯏꯁꯨ ꯀꯧ ꯀꯧ ꯂꯣꯏꯔꯦ꯫ ꯑꯦꯕ꯭ꯔꯤ ꯊꯥꯡꯖ ꯈꯨꯗꯤꯡ ꯀꯧ ꯂꯣꯏꯔꯦ꯫ ꯗꯛ ꯇꯧꯔꯁꯦ, ꯗꯛꯇꯣ꯫ ꯗꯛꯇꯣ ꯃꯣꯏ ꯁꯥ ꯉꯥꯅꯨꯗꯤ ꯌꯥꯝ ꯍꯥꯎꯇꯦ ꯑꯩꯗꯤ꯫ ꯇꯥꯃꯣꯅ ꯃꯣꯏ ꯁꯥ ꯉꯥꯅꯨꯗꯣ ꯆꯥꯅꯤꯡꯗꯦ ꯍꯥꯏ, ꯑꯗꯣ ꯑꯉꯧꯕꯗꯣ ꯍꯥꯎꯇꯦꯕ ꯑꯩꯗꯤ꯫ ꯑꯉꯧꯕ, ꯍꯣꯏ, ꯉꯁꯤꯗꯤ ꯑꯉꯧꯕꯗꯣ ꯃꯌꯥꯝ ꯂꯩꯔꯝꯃꯦ, ꯑꯗꯣ ꯑꯃꯨꯕꯗꯣ ꯑꯃꯨꯕꯗꯣ ꯍꯥꯎꯋꯦ꯫ ꯊꯤꯔꯒ ꯃꯇꯥꯡ ꯆꯥꯕ ꯅꯨꯃꯤꯠ ꯑꯃꯗ